ꯂꯣꯏꯖꯤꯡꯗꯣ ꯌꯥꯝ ꯇꯥꯍꯥꯅ ꯆꯠꯈꯤꯅꯕ ꯍꯣꯠꯅꯩ ꯑꯗꯨꯕꯨ ꯌꯥꯏꯇꯝꯕ ꯃꯥꯅ ꯈꯝꯂꯩ ꯉꯥꯏꯈꯣ ꯂꯣꯏꯖꯤꯡꯗꯣ ꯆꯞꯄꯃꯨꯛ ꯂꯦꯞꯄꯤ ꯃꯈꯥ ꯇꯥꯅ ꯈꯣꯡꯊꯥꯡ ꯊꯥꯡꯕ ꯉꯝꯗꯦ ꯃꯔꯧ ꯂꯩꯅ ꯌꯥꯏꯇꯝꯕ ꯃꯥꯅꯁꯨ ꯍꯪꯂꯤ ꯃꯗꯨꯅ ꯂꯣꯏꯔꯕ꯭ꯔꯥ ꯅꯪꯅ ꯍꯥꯏꯒꯗꯕ ꯂꯣꯏꯔꯦ ꯑꯩꯒꯤ ꯍꯥꯏꯅꯤꯡꯕ ꯋꯥ ꯃꯁꯤꯅ ꯂꯣꯏꯔꯦ ꯑꯩꯁꯨ ꯋꯥ ꯈꯔ ꯍꯥꯏꯒꯦ ꯀꯔꯤꯕꯨ ꯍꯥꯏꯔꯛꯀꯗꯒꯦ ꯈꯟꯅ ꯂꯣꯏꯖꯤꯡꯗꯣ ꯉꯥꯏꯔꯤ ꯃꯥꯏꯅꯧꯕꯤ ꯃꯥꯁꯨ ꯑꯗꯨꯝ ꯇꯥꯔꯤ ꯌꯥꯏꯇꯝꯕꯁꯨ ꯍꯥꯏꯔꯤ ꯑꯩꯁꯨ ꯈꯪꯉꯤ ꯅꯪꯅ ꯑꯩꯕꯨ ꯀꯌꯥꯗ ꯈꯟꯖꯕ ꯑꯩꯒꯤꯗꯃꯛꯇ ꯂꯦꯞꯄꯤꯕ ꯑꯩ ꯈꯪꯗꯕ ꯅꯠꯇꯦ ꯑꯩ ꯈꯪꯉꯤ ꯋꯥꯔꯤꯗꯣ ꯃꯈꯥ ꯑꯃꯨꯛ ꯇꯥꯅꯤꯡꯗ꯭ꯔꯕ ꯃꯔꯝꯅ ꯂꯣꯏꯖꯤꯡꯅ ꯋꯥꯔꯤ ꯁꯝꯖꯟꯅꯕ ꯍꯣꯠꯅꯔꯤ ꯗꯌꯥꯏ ꯍꯧꯖꯤꯛꯇꯤ ꯃꯗꯨ ꯂꯣꯏꯅ ꯍꯧꯈ꯭ꯔꯦ ꯈꯨꯗꯤꯡꯃꯛ ꯂꯣꯏꯈ꯭ꯔꯦ ꯂꯣꯏꯈ꯭ꯔꯕꯁꯨ ꯍꯧꯈ꯭ꯔꯕꯁꯨ ꯋꯥꯔꯤꯗꯤ ꯋꯥꯔꯤ ꯑꯣꯏꯅ ꯑꯗꯨꯃꯛ ꯂꯩꯍꯧꯒꯅꯤ ꯅꯪ ꯑꯩꯒꯤ ꯋꯥꯔꯤ ꯈꯪꯗꯕ ꯀꯅꯥꯕꯨ ꯂꯩꯔꯤꯕꯒꯦ ꯗꯌꯥꯏ ꯑꯩ ꯀꯌꯥꯔꯛ ꯈꯟꯅ ꯂꯥꯜꯂꯦ ꯍꯩꯖꯈ꯭ꯔꯦ ꯍꯥꯏꯗꯣꯛꯈꯤꯕ ꯋꯥꯍꯩ ꯇꯧꯊꯣꯛꯈ꯭ꯔꯕ ꯊꯕꯛ ꯑꯃꯨꯛ ꯍꯜꯂꯛꯄ ꯌꯥꯕ꯭ꯔꯥ ꯑꯩꯁꯨ ꯈꯪꯉꯤ ꯀꯣꯛꯄ ꯉꯝꯂꯔꯣꯏꯗꯕ ꯏꯔꯥꯜ ꯑꯗꯨꯕꯨ ꯑꯩ ꯀꯩꯗꯧ ꯍꯥꯏꯕꯅꯣ ꯑꯩꯅ ꯈꯟꯖꯕ ꯄꯥꯡꯊꯣꯛꯀꯦ ꯈꯟꯖꯕ ꯄꯨꯝꯅꯃꯛ ꯅꯪꯅ ꯃꯔꯝ ꯑꯣꯏꯔꯒ ꯈꯨꯗꯤꯡꯃꯛ ꯃꯥꯏ ꯄꯥꯛꯍꯟꯈꯤꯗꯕꯅꯤ ꯗꯌꯥꯏ ꯑꯩꯗꯤ ꯊꯃꯣꯏ ꯋꯥꯔꯛꯄ ꯉꯝꯗꯕꯤꯅꯤ ꯏꯁꯥꯒꯤꯗ ꯈꯟꯕꯤꯅꯤ ꯃꯤꯒꯤ ꯑꯄꯥꯝꯕꯗ ꯌꯦꯡꯗꯅ ꯏꯁꯥꯒꯤ ꯑꯄꯥꯝꯕꯈꯛ ꯐꯪꯅꯕ ꯍꯣꯠꯅꯕꯤꯅꯤ ꯍꯧꯖꯤꯛꯇꯤ ꯅꯪ ꯄꯨꯝꯅꯃꯛ ꯈꯪꯖꯔꯕ ꯅꯠꯇ꯭ꯔꯥ ꯅꯪꯅ ꯇꯧꯈꯤꯕ ꯄꯨꯝꯕ ꯂꯥꯜ ꯍꯩꯕ ꯈꯪꯖꯔꯕ ꯅꯠꯇ꯭ꯔꯥ ꯂꯣꯏꯖꯤꯡꯗ ꯈꯨꯝꯂꯛꯇꯦ ꯃꯃꯥꯏꯁꯨ ꯑꯗꯨꯃꯛ ꯑꯣꯟꯊꯣꯛꯇꯨꯅ ꯂꯩ ꯀꯔꯤꯕꯨ ꯈꯜꯂꯕꯅꯣ ꯉꯁꯤꯗꯤ ꯌꯥꯏꯇꯝꯕ ꯋꯥ ꯌꯥꯝꯅ ꯉꯥꯡꯉꯤ ꯅꯪ ꯂꯥꯟꯗꯤ ꯌꯥꯝ ꯂꯥꯜꯂꯕꯅꯤ ꯃꯤꯑꯣꯏ ꯀꯌꯥꯅꯣ ꯅꯪ ꯑꯃꯅ ꯃꯔꯝ ꯑꯣꯏꯔꯒ ꯉꯁꯤ ꯐꯥꯎꯕ ꯑꯋꯥꯕ ꯇꯥꯔꯤꯕ ꯉꯁꯤ ꯐꯥꯎꯕ ꯀꯞꯇꯨꯅ ꯂꯦꯜꯂꯤꯕ ꯗꯌꯥꯏ ꯑꯩ ꯀꯔꯤ ꯍꯥꯏꯒꯗꯕꯅꯣ ꯈꯪꯗ꯭ꯔꯦ ꯅꯪ ꯑꯃꯨꯛꯇ ꯍꯥꯏꯌꯨꯅꯦ ꯑꯩꯁꯤꯕꯨ ꯅꯪꯒꯤ ꯀꯅꯥ ꯑꯩꯁꯤ ꯀꯅꯥ ꯗꯌꯥꯏ ꯑꯩ ꯆꯠꯂꯒꯦ ꯀꯔꯤꯒꯤꯅꯣ ꯏꯅꯥꯛꯇꯒꯤ ꯃꯥꯏ ꯂꯩꯅꯕ ꯍꯣꯠꯅꯔꯤꯕꯅꯤ ꯑꯩ ꯏꯔꯥ ꯂꯩꯔꯕꯤꯅꯤ ꯑꯩ ꯃꯥꯏꯊꯤꯔꯕꯤꯅꯤ ꯅꯪꯕꯨ ꯀꯅꯥꯅ ꯃꯥꯏꯊꯤꯔꯦ ꯍꯥꯏꯔꯤꯕ ꯅꯪꯅ ꯃꯥꯏꯊꯤꯔꯝꯂꯒꯗꯤ ꯑꯩꯈꯣꯏꯅ ꯑꯋꯥꯕ ꯇꯥꯔꯤꯕꯁꯦ ꯃꯁꯤꯕꯨ ꯇꯥꯔꯝꯒꯗ꯭ꯔꯅꯤ ꯑꯩ ꯋꯥ ꯑꯃꯁꯨ ꯍꯥꯏꯒꯦ ꯍꯧꯖꯤꯛꯇꯤ ꯅꯁꯥ ꯈꯛꯀꯤ ꯈꯜꯂꯅꯤ ꯅꯨꯡꯁꯤꯕꯒꯤ ꯃꯩꯆꯥꯛꯁꯦ ꯈꯥꯡꯕ ꯌꯥꯝꯅ ꯋꯥꯕꯅꯤ ꯑꯩ ꯆꯠꯂꯒꯦ ꯂꯣꯏꯖꯤꯡꯗꯣ ꯆꯠꯄ ꯍꯧꯏ ꯑꯗꯨꯕꯨ ꯏꯃꯥꯏꯅꯧꯕꯤ ꯃꯥꯅ ꯏꯆꯦ ꯂꯣꯏꯖꯤꯡꯗꯣ ꯍꯟꯅ ꯌꯦꯡꯂꯛꯇꯦ ꯇꯥꯔꯕꯁꯨ ꯇꯥꯅ ꯇꯥꯁꯤꯟꯅꯗ ꯁꯥꯗꯨꯅ ꯆꯠꯈ꯭ꯔꯦ ꯅꯨꯡꯉꯥꯏꯇꯕ ꯑꯃ ꯐꯥꯎꯅ ꯃꯥꯏꯅꯧꯕꯤ ꯃꯥꯅꯁꯨ ꯅꯨꯄꯤ ꯑꯁꯤꯕꯨ ꯈꯥꯝꯅꯕ ꯍꯣꯠꯅꯩ ꯅꯨꯄꯤ ꯃꯥꯒꯤ ꯈꯨꯗꯥꯡ ꯌꯥꯏꯇꯝꯕꯅ ꯇꯥꯞ ꯐꯥꯏ ꯃꯥꯏꯅꯧꯕꯤ ꯎꯄꯥꯏ ꯂꯩꯇꯦ ꯃꯥ ꯆꯞ ꯂꯦꯞꯈ꯭ꯔꯦ ꯏꯔꯦꯝ ꯂꯦꯝꯖꯅ ꯌꯥꯏꯇꯝꯕꯅ ꯈꯥꯝꯃꯨꯔꯅꯨ ꯃꯥꯏꯅꯧꯕꯤ ꯈꯨꯝꯗꯦ ꯄꯥꯏꯁꯤꯟꯗꯨꯅ ꯊꯝꯂꯤꯕ ꯈꯨꯗꯥꯡ ꯑꯗꯨꯗ ꯃꯨꯟꯅ ꯌꯦꯡꯊꯗꯨꯅ ꯂꯩ ꯈꯣꯟꯖꯦꯜꯗꯣ ꯏꯔꯨꯝ ꯂꯨꯝꯊꯅ ꯌꯥꯏꯇꯝꯕꯅ ꯆꯠꯈ꯭ꯔꯁꯅꯨ ꯅꯪꯅ ꯇꯧꯔꯤꯁꯦ ꯀꯩꯅꯣ ꯃꯁꯤ ꯑꯩꯒꯤ ꯑꯄꯥꯝꯕꯅꯤ ꯃꯗꯨꯗꯤ ꯅꯪꯁꯨ ꯅꯁꯥꯒꯤ ꯈꯛ ꯈꯟꯕ ꯀꯧꯏ ꯃꯔꯩ ꯇꯧꯔꯅꯨ ꯃꯥꯏꯅꯧꯕꯤ ꯌꯥꯝ ꯁꯥꯎꯅ ꯅꯨꯄꯥ ꯃꯥꯒꯤ ꯈꯨꯗꯥꯡꯗꯣ ꯊꯨꯅ ꯍꯦꯛꯇ ꯀꯟꯊꯣꯛꯏ ꯃꯇꯧꯗꯨ ꯎꯔꯒ ꯌꯥꯏꯇꯝꯕ ꯊꯋꯥꯏ ꯋꯥꯖꯅ ꯀꯩꯁꯨ ꯀꯥꯏꯗꯦ ꯅꯪꯅ ꯑꯩꯕꯨ ꯏꯊꯣꯛꯂꯝꯕꯗ ꯑꯩ ꯑꯀꯥꯏꯕ ꯂꯩꯇꯦ ꯀꯩꯒꯤꯅꯣ ꯅꯨꯄꯤ ꯑꯩꯈꯣꯏꯕꯨ ꯅꯈꯣꯏꯅ ꯗꯨꯛꯂꯥꯏꯅ ꯈꯜꯂꯤꯕꯗꯤ ꯏꯅꯥꯛꯇꯒꯤ ꯂꯥꯞꯂꯒꯦ ꯍꯥꯏꯕ ꯅꯠꯇ꯭ꯔꯥ ꯐꯔꯦ ꯅꯈꯣꯏ ꯂꯣꯏꯅ ꯏꯅꯥꯛꯇꯒꯤ ꯆꯠꯈ꯭ꯔꯣ ꯑꯩ ꯅꯥꯏꯇꯣꯝ ꯑꯣꯏꯅ ꯍꯤꯡꯍꯧꯔꯒꯦ ꯃꯥꯏꯅꯧꯕꯤ ꯃꯥꯁꯨ ꯀꯞꯄꯤ ꯈꯣꯟꯖꯦꯜꯁꯨ ꯏꯪꯊꯗꯨꯅ ꯀꯩꯒꯤꯅꯣ ꯅꯪꯅ ꯑꯩꯕꯨ ꯑꯁꯨꯛ ꯌꯥꯝ ꯑꯣꯠꯂꯤꯁꯦ ꯑꯩꯕꯨ ꯀꯌꯥꯝ ꯀꯨꯏꯅ ꯑꯣꯠꯄꯤꯈꯤꯅꯤ ꯀꯌꯥꯝꯗꯤ ꯀꯨꯏꯔꯦ ꯅꯪꯅ ꯑꯩꯕꯨ ꯑꯣꯠꯇꯨꯅ ꯊꯝꯂꯤꯕ ꯅꯪꯒꯤ ꯑꯋꯥꯕ ꯑꯩꯁꯨ ꯈꯪꯉꯤ ꯅꯪꯒꯤ ꯃꯩꯆꯥꯛ ꯑꯩꯉꯣꯟꯗꯁꯨ ꯐꯥꯎ ꯑꯩꯕꯨ ꯊꯃꯣꯏ ꯄꯥꯟꯗꯕ ꯑꯃꯒꯨꯝꯅ ꯎꯔꯤꯕ ꯀꯩꯒꯤꯅꯣ ꯄꯦꯟꯗꯕ ꯋꯥꯀꯠ ꯈꯔꯗꯤ ꯃꯥꯏꯅꯧꯕꯤ ꯃꯥꯅꯁꯨ ꯊꯝꯂꯛꯏ ꯑꯗꯨꯕꯨ ꯑꯩ ꯏꯀꯥꯏ ꯈꯪꯗꯕꯤꯗꯤ ꯅꯠꯇꯦ ꯑꯩ ꯏꯀꯥꯏ ꯈꯪꯗꯕꯤ ꯅꯠꯇꯦ ꯑꯩ ꯃꯃꯜ ꯂꯩꯇꯕꯤꯁꯨ ꯅꯠꯇꯦ ꯑꯩ ꯈꯪꯉꯤ ꯅꯪꯅ ꯀꯔꯤ ꯋꯥꯍꯩ ꯍꯥꯏꯔꯛꯀꯅꯤ ꯍꯥꯏꯕ ꯑꯩ ꯃꯌꯦꯛ ꯁꯦꯡꯅ ꯈꯪꯉꯤ ꯅꯪꯅ ꯌꯥꯅꯤꯡꯂꯣꯏ ꯍꯥꯏꯕꯁꯨ ꯑꯩ ꯈꯪꯉꯤ ꯐꯔꯦ ꯅꯪꯅ ꯑꯩꯒꯤ ꯃꯥꯏꯀꯩꯗ ꯂꯦꯞꯄꯤꯔꯛꯄ ꯃꯤꯀꯨꯞꯇꯣ ꯑꯩ ꯉꯥꯏꯔꯒꯦ ꯋꯥꯍꯩꯁꯤꯃ ꯍꯥꯏꯔꯒ ꯌꯥꯏꯇꯝꯕ ꯃꯥꯏ ꯂꯩꯈ꯭ꯔꯦ ꯏꯇꯞ ꯇꯞꯅ ꯆꯠꯄ ꯍꯧꯏ ꯅꯨꯄꯥ ꯃꯥꯒꯤ ꯃꯇꯧꯁꯤꯗ ꯃꯥꯏꯅꯧꯕꯤ ꯇꯁꯦꯡꯅ ꯄꯦꯟꯖꯗ꯭ꯔꯤ ꯃꯈꯨꯠꯇ ꯄꯥꯏꯔꯤꯕ ꯕꯦꯒꯇꯣ ꯅꯨꯄꯥ ꯃꯥꯒꯤ ꯃꯅꯝꯗ ꯁꯥꯄꯨ ꯀꯟꯅ ꯂꯪꯁꯤꯜꯂꯤ ꯌꯥꯏꯇꯝꯕ ꯆꯞ ꯑꯃꯨꯛ ꯂꯦꯞꯄꯤ
ꯂꯩꯃꯥꯏꯗ ꯇꯥꯔꯤꯕ ꯕꯦꯒ ꯑꯗꯨꯁꯨ ꯈꯨꯡꯒꯠꯄꯤꯗꯨꯅ ꯅꯨꯄꯤ ꯃꯥꯒꯤ ꯃꯅꯥꯛꯇ ꯑꯃꯨꯛ ꯆꯪꯁꯤꯜꯂꯤ ꯑꯗꯨꯒ ꯁꯤꯟꯅꯔꯛꯏ ꯅꯨꯄꯤ ꯃꯥꯒꯤ ꯃꯈꯨꯠꯇ ꯃꯥꯏꯅꯨꯕꯤ ꯕꯦꯒ ꯑꯗꯨꯕꯨ ꯂꯧꯁꯤꯟꯗꯤ ꯂꯩꯃꯥꯏꯗ ꯊꯨꯅ ꯍꯦꯛꯇ ꯊꯥꯗꯩ ꯅꯨꯄꯤ ꯃꯥꯒꯤ ꯃꯇꯧꯗꯣ ꯌꯥꯏꯇꯝꯕ ꯒ꯭ꯌꯥꯟ ꯇꯥꯗꯦ ꯕꯦꯒ ꯑꯗꯨꯕꯨ ꯑꯃꯨꯛ ꯍꯟꯅ ꯈꯨꯡꯒꯠꯄꯤꯔꯒ ꯆꯤꯌꯔ ꯑꯗꯨꯗ ꯑꯣꯏꯅ ꯊꯝꯈ꯭ꯔꯦ ꯍꯧꯖꯤꯛꯁꯨ ꯌꯥꯏꯇꯝꯕ ꯋꯥ ꯉꯥꯡꯗꯦ ꯃꯤꯠꯌꯦꯡ ꯑꯃꯈꯛꯇꯃꯛ ꯌꯦꯡꯂꯝꯂꯒ ꯆꯠꯈꯤꯅꯕ ꯍꯣꯠꯅꯩ ꯅꯨꯡꯁꯤꯔꯨꯕ ꯀꯧꯕꯅ ꯉꯁꯤꯗꯤ ꯅꯨꯄꯤ ꯃꯥꯁꯨ ꯂꯩꯖꯕ ꯊꯧꯅꯥ ꯄꯨꯊꯣꯔꯛꯂꯤ ꯆꯠꯈꯤꯅꯨ ꯍꯥꯏꯕꯒꯤ ꯃꯇꯥꯗ ꯅꯨꯄꯥ ꯃꯥꯒꯤ ꯃꯈꯨꯠ ꯄꯥꯏꯗꯨꯅ ꯌꯥꯜꯂꯤ ꯑꯁꯨꯝꯅ ꯇꯧꯔꯛꯂꯕꯁꯤꯗꯕꯨ ꯅꯨꯄꯥ ꯃꯥꯅ ꯇꯨꯃꯤꯟ ꯂꯩꯁꯤꯟꯕ ꯍꯧꯅꯕ꯭ꯔꯥ ꯅꯨꯡꯁꯤ ꯃꯤꯠꯌꯦꯡꯒ ꯂꯣꯏꯅꯅ ꯌꯥꯏꯇꯝꯕ ꯇꯞꯅ ꯍꯪꯂꯩ ꯅꯪ ꯑꯩꯕꯨꯗꯤ ꯅꯨꯡꯁꯤꯕꯤꯕ ꯅꯠꯇ꯭ꯔꯥ ꯅꯨꯄꯤꯗꯣ ꯋꯥ ꯉꯥꯡꯗꯦ ꯐꯅ ꯑꯣꯏꯗꯨꯅꯁꯨ ꯅꯨꯄꯤ ꯃꯥꯒꯤ ꯃꯤꯠꯌꯦꯡꯅꯗꯤ ꯅꯨꯡꯁꯤ ꯍꯥꯏꯕꯗꯨ ꯇꯥꯛꯂꯤ ꯃꯈꯥ ꯆꯠꯊꯅ ꯌꯥꯏꯇꯝꯕ ꯋꯥꯍꯪ ꯍꯪꯕ ꯂꯦꯞꯇꯦ ꯀꯌꯥꯝ ꯀꯨꯏꯅ ꯑꯩꯕꯨ ꯋꯥꯔꯧꯈꯤꯅꯤ ꯍꯟꯗꯛꯁꯨ ꯃꯥꯏꯅꯧꯕꯤ ꯈꯨꯝꯗꯤ ꯆꯤꯝꯕꯥꯜꯅ ꯋꯥꯍꯩ ꯑꯃ ꯍꯥꯏꯗ꯭ꯔꯕꯁꯨ ꯃꯤꯂꯨ ꯄꯤꯔꯥꯡ ꯑꯃꯗꯤ ꯏꯇꯞ ꯇꯞꯅ ꯆꯦꯟꯊꯔꯛꯂꯤ ꯅꯨꯄꯥꯅꯤ ꯍꯩꯖꯕ ꯈꯛꯇꯅꯤ ꯊꯃꯣꯏ ꯃꯥꯅ ꯑꯁꯤ ꯌꯧꯅ ꯀꯥꯏꯔꯕꯗ ꯃꯥꯁꯨ ꯃꯤꯠꯂꯨꯗ ꯏꯔꯥ ꯊꯥꯡꯅ ꯅꯠꯇ꯭ꯔꯒꯅ ꯅꯪ ꯑꯩꯕꯨ ꯆꯥꯡꯌꯦꯡ ꯇꯧꯔꯕ꯭ꯔꯥ ꯇꯅꯤꯛꯂꯕ ꯈꯣꯟꯖꯦꯜ ꯑꯗꯨꯒ ꯂꯣꯏꯅꯅ ꯍꯟꯗꯛꯇꯤ ꯃꯥꯏꯅꯧꯕꯤ ꯈꯨꯝꯂꯩ ꯀꯩꯒꯤꯅꯣ ꯅꯪꯅ ꯑꯁꯤ ꯌꯧꯅ ꯁꯥꯊꯤꯔꯤꯕ ꯑꯩꯒꯤ ꯇꯧꯁꯤꯕꯨ ꯁꯥꯊꯤꯕꯅꯤ ꯍꯥꯏꯈꯤꯒꯗ꯭ꯔꯥ ꯀꯅꯥ ꯑꯃꯒꯤ ꯃꯤꯠꯌꯦꯡꯗ ꯁꯣꯟꯅ ꯎꯔꯕꯁꯨ ꯅꯪꯅ ꯊꯧꯅꯥ ꯂꯩꯇꯦ ꯍꯥꯏꯅ ꯈꯜꯂꯕꯁꯨ ꯑꯩꯒꯤ ꯏꯐꯝꯗꯗꯤ ꯑꯗꯨꯃꯨꯛ ꯁꯥꯊꯤꯕ ꯑꯣꯏꯗꯨꯅ ꯂꯩꯕꯅꯤ ꯅꯪꯗꯤ ꯌꯥꯝꯅ ꯁꯥꯊꯤ ꯅꯪꯒꯤ ꯅꯇꯧꯁꯦ ꯍꯦꯟꯃꯟꯈ꯭ꯔꯦ ꯍꯧꯖꯤꯛꯁꯨ ꯅꯪꯅ ꯄꯥꯝꯗꯕ ꯃꯆꯠꯇꯣ ꯑꯩꯉꯣꯟꯗ ꯂꯣꯏꯅꯗꯨꯅ ꯂꯩ ꯅꯠꯇ꯭ꯔꯥ ꯑꯩ ꯍꯥꯏꯈꯤꯗꯦ ꯑꯗꯨꯝꯅ ꯍꯥꯏꯈꯤꯗꯦ ꯑꯗꯨꯗꯤ ꯍꯥꯏ ꯅꯪꯒꯤ ꯅꯐꯝꯗ ꯆꯠꯅꯕꯤꯅ ꯍꯦꯟꯕ꯭ꯔꯥ ꯅꯠꯇ꯭ꯔꯒ ꯅꯨꯡꯁꯤꯕꯅ ꯍꯦꯟꯕ꯭ꯔꯥ ꯑꯃꯨꯛꯇꯪꯗꯤ ꯍꯥꯏ ꯃꯀꯥ ꯐꯧꯅ ꯍꯥꯏꯗꯣꯛꯄ ꯉꯝꯗꯦ ꯃꯥꯏꯅꯧꯕꯤ ꯏꯀꯥ ꯇꯧꯗꯨꯅ ꯂꯩ ꯅꯨꯄꯥ ꯃꯥꯅꯁꯨ ꯒ꯭ꯔꯤ ꯍꯦꯛꯇ ꯇꯛꯁꯤꯜꯂꯤ ꯑꯗꯨ ꯐꯥꯎꯕ ꯊꯃꯣꯏ ꯁꯦꯡꯅ ꯍꯥꯏꯗꯣꯛꯄ ꯉꯝꯗꯕ ꯅꯠꯇ꯭ꯔꯥ ꯍꯦꯜꯂꯤ ꯑꯩꯗꯤ ꯅꯪꯅ ꯍꯦꯜꯂꯤ ꯅꯪꯅ ꯄꯨꯃꯦꯟ ꯍꯦꯜꯂꯤ ꯍꯥꯏꯔꯦꯗꯅ ꯀꯞꯂꯟ ꯑꯩ ꯅꯨꯡꯉꯥꯏꯇꯦ ꯃꯥꯏꯅꯧꯕꯤ ꯀꯞꯄꯤ ꯃꯥꯌꯥꯝ ꯁꯥꯊꯤꯅ ꯀꯞꯄꯤ ꯊꯃꯣꯏ ꯁꯣꯛꯅ ꯀꯞꯆꯩ ꯌꯥꯏꯇꯝꯕ ꯃꯥꯒꯤ ꯊꯃꯣꯏꯗꯁꯨ ꯋꯥꯔꯧꯕ ꯅꯨꯡꯁꯤꯕ ꯂꯣꯏꯅ ꯌꯥꯟꯁꯤꯟꯅꯔꯦ ꯆꯠꯅꯕꯤꯒꯤ ꯄꯜꯅ ꯀꯗꯣꯝꯗ ꯅꯨꯡꯁꯤꯕꯒꯤ ꯏꯔꯩꯅ ꯀꯗꯣꯝꯗ ꯃꯈꯣꯏ ꯑꯅꯤ ꯉꯣꯛꯆꯠꯅꯔꯤ ꯈꯪꯅ ꯎꯅ ꯒ꯭ꯌꯥꯟ ꯇꯥꯗꯕ ꯍꯥꯏꯕꯗꯨ ꯑꯣꯏ ꯀꯔꯝꯕ ꯄꯨꯟꯁꯤ ꯃꯥꯏꯀꯩꯗ ꯆꯠꯂꯒ ꯍꯔꯥꯎ ꯅꯨꯡꯉꯥꯏꯕ ꯃꯤꯀꯨꯞ ꯐꯪꯒꯅꯤ ꯃꯁꯤꯒꯤ ꯑꯁꯥꯁꯨ ꯎꯗꯦ ꯀꯗꯣꯝꯗꯅꯣ ꯃꯈꯣꯏ ꯑꯅꯤꯅ ꯆꯠꯀꯗꯕ ꯁꯣꯟꯊꯗꯨꯅ ꯑꯁꯨꯝ ꯂꯩꯁꯤꯟꯕ ꯄꯥꯡꯗꯕ ꯑꯃꯒꯨꯝꯅ ꯅꯩꯁꯤꯟꯕ ꯌꯥꯏꯇꯝꯕ ꯄꯥꯝꯂꯛꯇ꯭ꯔꯤ ꯑꯣꯏꯅꯤꯡꯕ ꯑꯃ ꯑꯣꯏꯔꯁꯅꯨ ꯈꯟꯅ ꯃꯥꯒꯤ ꯋꯥꯈꯜꯗ ꯐꯤꯔꯦꯞ ꯑꯃꯗꯤ ꯂꯦꯞꯆꯔꯦ ꯀꯅꯥꯁꯨ ꯈꯪꯍꯟꯗ ꯅꯥꯀꯜ ꯑꯃꯔꯣꯝꯗꯅ ꯊꯃꯣꯏ ꯃꯆꯦ ꯇꯥꯅ ꯀꯥꯏꯔꯕꯤ ꯂꯣꯏꯖꯤꯡꯗꯣ ꯑꯆꯤꯛꯄ ꯃꯐꯝ ꯑꯃꯗ ꯆꯪꯁꯤꯟꯗꯨꯅ ꯃꯥ ꯇꯨꯃꯤꯟꯅ ꯀꯞꯆꯔꯤ ꯉꯥꯏꯖꯃꯜ ꯐꯪꯗ꯭ꯔꯕ ꯅꯨꯄꯤꯅꯤ ꯑꯋꯥꯃꯜ ꯂꯩꯇ꯭ꯔꯕꯤ ꯂꯣꯏꯖꯤꯡꯅ ꯃꯣꯃꯣꯟ ꯅꯣꯛꯈꯤꯗꯕ ꯀꯨꯏꯔꯤ ꯉꯁꯤꯁꯨ ꯊꯃꯣꯏ ꯀꯥꯏꯅ ꯑꯗꯨꯃꯛ ꯀꯞꯍꯧꯔꯤ ꯀꯔꯤꯒꯤ ꯃꯄꯨꯛ ꯊꯤꯅ ꯇꯝꯂꯝꯕꯅꯣ ꯀꯔꯤꯒꯤ ꯑꯁꯨꯛ ꯋꯥꯍꯟꯕꯅꯣ ꯀꯔꯤꯒꯤ ꯑꯁꯤ ꯌꯧꯅ ꯑꯣꯠꯄꯅꯣ ꯂꯣꯏꯖꯤꯡꯗꯣ ꯌꯥꯝꯅ ꯄꯦꯟꯖꯗꯦ ꯇꯥꯏꯅꯐꯝꯗꯤ ꯂꯩꯇꯦ ꯃꯁꯥꯒꯤ ꯃꯔꯥꯜ ꯑꯃꯗꯤ ꯂꯩꯖꯩ ꯋꯥꯀꯠꯐꯝꯁꯨ ꯂꯩꯖꯗꯦ ꯐꯖꯕ ꯋꯥꯔꯤ ꯑꯣꯏꯗꯕꯅꯤꯅ ꯀꯞꯆꯕ ꯇꯥꯕꯅꯤ ꯃꯊꯃꯣꯏ ꯋꯥꯔꯛꯄ ꯉꯝꯗ꯭ꯔꯕꯗꯤ ꯃꯩꯆꯥꯛ ꯈꯥꯡꯕ ꯇꯥꯕꯅꯤ ꯑꯄꯪꯕ ꯊꯧꯅꯥ ꯎꯠꯊꯣꯛꯂꯨꯔꯕꯗꯤ ꯌꯥꯏꯇꯝꯕ ꯃꯥꯕꯨ ꯅꯤꯡꯁꯤꯡꯖ ꯂꯨꯏꯖꯤꯡꯗꯣ ꯌꯥꯝꯅ ꯀꯞꯂꯦ ꯐꯥꯖꯤꯟꯕ ꯉꯝꯖꯗꯦ ꯍꯤꯛ ꯀꯞꯇꯨꯅ ꯂꯩ ꯈꯟꯖꯔꯨꯕ ꯀꯧꯕꯅ ꯅꯨꯡꯁꯤꯔꯨꯕ ꯑꯣꯏꯕꯅ ꯅꯨꯄꯤ ꯃꯥꯒꯤ ꯃꯇꯨꯡꯗ ꯄꯣꯏꯔꯩꯅꯁꯨ ꯃꯃꯤꯒꯨꯝ ꯏꯟꯅꯖꯕꯅꯤ ꯅꯨꯄꯤ ꯃꯥꯅ ꯀꯞꯂꯤꯕ ꯅꯨꯄꯤ ꯃꯥꯅ ꯈꯜꯂꯤꯕ ꯄꯣꯏꯔꯩꯁꯨ ꯂꯣꯏꯅ ꯈꯪꯉꯤ ꯃꯤꯀꯨꯞ ꯑꯁꯤꯗꯁꯨ ꯂꯦꯞꯂꯔꯤ ꯅꯨꯄꯤ ꯑꯁꯤꯒꯤ ꯃꯃꯥꯡꯗ ꯄꯣꯏꯔꯩꯗꯨ ꯆꯞ ꯌꯨꯡꯅ ꯂꯦꯞꯂꯔꯤ ꯔꯨꯃꯥꯜ ꯑꯃꯁꯨ ꯁꯤꯟꯅꯔꯤ ꯑꯗꯨꯝ ꯀꯞꯂꯒ ꯂꯩꯕꯗꯨꯗ ꯄꯤꯔꯥꯡꯅ ꯑꯃꯣꯠꯄ ꯑꯣꯏꯍꯜꯂꯕ ꯅꯨꯄꯤ ꯃꯥꯒꯤ ꯃꯤꯠꯌꯦꯡꯅ ꯂꯣꯏꯖꯤꯡꯁꯨ ꯄꯣꯏꯔꯩꯗ ꯌꯦꯡꯂꯛꯏ ꯄꯣꯏꯔꯩꯗꯨ ꯃꯈꯨꯠ ꯂꯥꯟꯊꯣꯛꯇꯨꯅ ꯔꯨꯃꯥꯜꯗꯨ ꯄꯤꯁꯤꯜꯂꯛꯏ ꯁꯦ ꯂꯧꯁꯤꯟꯈꯤꯒꯗ꯭ꯔꯥ ꯈꯟꯕꯅꯤ ꯑꯗꯨꯕꯨ ꯔꯨꯃꯥꯜꯗꯣ ꯂꯧꯁꯤꯟꯗꯦ
Anam phana kali haidunasu poirai upai leite yenglaga leibada tai mapido prabhap thuna nantholaga luizingdo pukhagali ai halamagi nangi meja kaduna awaba khakni khanbra marau lemali poirai magi wahaisi yamna marau lemali wahidu gi tayonabada luizing su tapna kashilait maram sigidama ibung busu yamna wahal chawraba mating ma pangbi bagi ibung bu yamna thakacheri nangi matingdi aina pangre aigi su nanga pangbiyudan aigi se uisaba thibani khanbigan kari gi phangloi aina ngambo eragadi ai soidana pangjagi aibu kyam koina asumna hingko haiban poirai magi wahan thok luizing su mayik senga khangi adubu khangsinada sadana ai isaki khongpham phawba karamna lichagani haiba khangri aduga mataw karamna kana amagi punsi lambi bu aina takpa ngamlugani nangi thamoidi yamna kal aigi awaba nangna ubide aigi punsi aigi lamcha nakhoi loina khanglaba natro pumnamok ngasi khangna khangna aibu hanjani ikaiba pina bu honaribra aisu khang nangna mabu nungsi mana kana pumbi amabu nungsi asigum ainasu nangbo yar makha thabiran luizing nangsu akhang kanbi nangsu thongna leibin nangna dog akhang kanbagum aisu nangi nungsi irikpo ai khawrang nangai gani karigi asumna wahanbra nungsiba magi mayaisi asi yongna kanbra nupido khonjal kra hagotuna nakoina engoda opase muthongna su oli dako naito moina leizabagi tanja mata su bibide karino nakoina pamli basibo ai nanga loina na hingmina pami basibo kyam kairge nupido mamai lukthai leimaida biding thamduna masado thak thak niktuna kapi nungsi mai chakna ngawraba nupa asisu ai ngai ai su ngai bupuk simagi ai ngai tuna lei adubu nangbu ngaina nangi awabadadi ai hana gumna saru adubu ngazaki usi matangdi nangna soyaba bibiu wahidu taraga nupido mamai non khali amukta su yengriba nungsiba miding amadi poirai mangonda su yenglei poirai su yengji yamna nungsina anido michani milu pirang marakta ningsin khuda moiduna adumak lehora kadoraba cafe edugi mamangda gari du khami yaitama hanu kumthari nupa magi matung induna mainobi maso kumthana bu khone kumthaba nangdringai gari gi thungdo yaitama mana hangbirakle mafam adugi akoibadu uraga mainobi mabune nungsirei thagdo kya amaso minmangda urakle ani do hongnaduna cafe asida changi arang mangalama fuzil e haidana laiza so maike dom di yingli laiza do mami lakthui masa pumba angakpana thankhre manglana magumna oikhre ising thau ani si punsinarabra khana harauna sa changsali ani dugi manakta yaidama momon no i laiza su noksili ani du de yengduna maruma pang amo oirabaso cafe si oinadi customer oiraba maramna laiza du tapna nakhoi ni gi special seat sida phamlisi ani do phamthai mayuk na duna phamli laiza do makhatai kari chasige masa sagan fandokduna nupa do khumlei khudingmak o ihani laiza do tingak ani du yenglamlaga tahana muk changkhre ngasaidagi mainobi made wangangdri sauribra ikairibra natragana hinadabra madusu khangde mapamse dungsidra nupa mana hanglakpani mainobi su khumlei mapamsidani nangna ibo adu khanggoin ukhiba adu thina ngangkhiba natra aise phanayamna di sathiramani adubo nange thingna rubadagi ai nupa thopa ngamkhide chumra ai punsi oidre ai likhatar adubu mikupsidasu
ꯅꯪꯅ ꯑꯩꯒꯤꯗꯃꯛ ꯂꯦꯞꯄꯤ ꯑꯩꯁꯦ ꯂꯥꯏꯕꯛ ꯌꯥꯝ ꯐꯗ꯭ꯔꯥ ꯑꯩ ꯈꯪꯗꯦ ꯑꯁꯥ ꯂꯩꯔꯝꯗꯕ ꯑꯩꯒꯤ ꯄꯨꯟꯁꯤꯅꯤ ꯅꯪ ꯑꯃ ꯊꯦꯡꯅꯔꯨꯕꯅ ꯑꯩꯒꯤ ꯑꯁꯥꯁꯨ ꯅꯪꯉꯣꯟꯗ ꯑꯣꯏꯈꯤꯕꯅꯤ ꯏꯐꯝꯗꯗꯤ ꯅꯪꯁꯦ ꯏꯁꯣꯔꯅ ꯊꯥꯕꯤꯔꯛꯄꯅꯤ ꯃꯁꯤ ꯍꯥꯏꯕꯗ ꯍꯥꯏꯃꯟꯕ ꯊꯣꯛꯂꯗ꯭ꯔꯥ ꯈꯪꯗꯦ ꯑꯩꯅ ꯈꯟꯈꯤ ꯑꯩ ꯍꯥꯏꯕ ꯑꯩꯁꯦ ꯍꯤꯡꯅ ꯍꯤꯡꯅ ꯁꯤꯔꯕ ꯀꯥꯟꯅꯗ꯭ꯔꯕ ꯃꯤꯁꯛ ꯑꯃ ꯑꯣꯏꯔꯦꯀꯣ ꯈꯟꯅ ꯑꯩꯅ ꯑꯃꯨꯛꯁꯨ ꯈꯟꯈꯤ ꯑꯩꯒꯤꯅꯤ ꯍꯥꯏꯕꯗ ꯑꯩꯒꯤ ꯏꯇꯨꯡꯗ ꯀꯅꯥ ꯑꯃꯠꯇꯁꯨ ꯂꯩꯇ꯭ꯔꯕ꯭ꯔꯥ ꯑꯗꯨꯕꯨ ꯉꯁꯤꯗꯤ ꯑꯩꯒꯤꯁꯨ ꯅꯪ ꯑꯃꯗꯤ ꯂꯩꯔꯦꯀꯣ ꯍꯟꯗꯛꯇꯤ ꯃꯥꯏꯅꯧꯕꯤ ꯀꯞꯉꯥꯡ ꯇꯧꯗꯨꯅ ꯈꯨꯝꯂꯩ ꯑꯩ ꯈꯪꯗꯦ ꯅꯪ ꯑꯃꯨꯛꯁꯨ ꯀꯞꯂꯕ꯭ꯔꯣ ꯌꯥꯔꯁꯦ ꯑꯩꯅ ꯋꯥꯒ ꯑꯝꯇ ꯉꯥꯡꯖꯔꯔꯣꯏ ꯃꯇꯥꯡꯁꯤꯗ ꯂꯥꯏꯖꯁꯨ ꯆꯥꯅꯕ ꯈꯔ ꯄꯨꯊꯣꯛꯇꯨꯅ ꯂꯥꯛꯂꯦ ꯃꯥꯏꯅꯧꯕꯤ ꯃꯥꯅ ꯀꯞꯇꯨꯅ ꯂꯩꯔꯝꯕꯁꯤꯗ ꯂꯥꯏꯖꯗꯣ ꯊꯋꯥꯏ ꯋꯥꯖꯅ ꯃꯥꯏꯅꯧꯕꯤ ꯌꯥꯝ ꯊꯨꯅ ꯃꯄꯤ ꯑꯗꯨꯕꯨ ꯇꯩꯊꯣꯛ ꯅꯥꯟꯊꯣꯛꯅꯕ ꯍꯣꯠꯅꯩ ꯑꯆꯥ ꯑꯊꯛ ꯈꯔꯗꯣ ꯁꯦꯝꯕ ꯂꯣꯏꯔꯗꯨꯅ ꯂꯥꯏꯖꯁꯨ ꯉꯦꯛ ꯐꯝꯊꯩ ꯀꯩꯒꯤꯅꯣ ꯁꯤꯗ ꯂꯥꯛꯂꯒ ꯑꯃꯨꯛ ꯀꯞꯂꯤꯗꯤ ꯃꯥꯏꯅꯧꯕꯤ ꯈꯨꯝꯂꯤ ꯃꯃꯥꯏꯗꯨ ꯅꯣꯟꯈꯠꯇꯨꯅ ꯀꯞꯅꯤꯡꯕꯗꯨ ꯈꯥꯡꯖꯜꯂꯤ ꯏꯀꯥꯏ ꯈꯪꯗ ꯃꯇꯧ ꯎꯠꯇꯨꯅ ꯂꯥꯏꯖꯗꯨ ꯌꯥꯏꯇꯝꯕꯗ ꯑꯣꯟꯁꯤꯜꯂꯤ ꯍꯦ ꯅꯨꯄꯥ ꯉꯁꯤꯃꯛꯅꯦ ꯑꯩꯒꯤ ꯏꯇꯥꯁꯦ ꯅꯌꯨꯝꯗ ꯄꯨꯔꯒ ꯆꯠꯈꯤꯒꯗꯕꯅꯤ ꯃꯥꯏꯅꯧꯕꯤꯃꯛ ꯃꯤꯠ ꯂꯪꯈꯠꯂꯤ ꯂꯥꯏꯖꯒꯤ ꯃꯕꯨꯛꯇ ꯈꯨꯅꯤꯡꯅ ꯀꯛꯍꯜꯂꯤ ꯂꯥꯏꯖꯁꯨ ꯃꯃꯥꯏꯗ ꯁꯨꯒꯠꯂꯤ ꯐꯥꯒꯤ ꯇꯧꯅꯤꯗ ꯉꯁꯤꯗꯤ ꯈꯔ ꯊꯨꯝꯍꯟꯗꯧ ꯃꯥꯜꯂꯤ ꯈꯔ ꯇꯞꯊꯔꯒ ꯍꯦꯛ ꯆꯦꯜꯂꯨ ꯂꯥꯏꯖ ꯑꯁ ꯉꯥꯏꯍꯥꯛ ꯅꯣꯛꯁꯤꯅ ꯐꯥꯒꯤ ꯇꯧꯕꯅꯤ ꯃꯁꯤꯗꯤꯕ ꯂꯩꯖꯧꯔꯣ ꯏꯕꯦꯝꯃ ꯑꯩꯅꯦ ꯊꯕꯛ ꯌꯥꯝ ꯆꯤꯟꯕꯖꯥꯠꯅꯤ ꯂꯥꯏꯖꯗ ꯐꯨꯛ ꯍꯧꯒꯠꯇꯨꯅ ꯑꯃꯨꯛ ꯆꯪꯈ꯭ꯔꯦ ꯃꯥꯏꯅꯧꯕꯤ ꯃꯥꯗꯤ ꯏꯀꯥꯏꯕꯅ ꯂꯣꯏꯔꯦ ꯃꯃꯥꯏꯗꯣ ꯐꯖꯅ ꯉꯥꯡꯁꯤꯜꯂꯤ ꯅꯨꯄꯥꯁꯤꯗ ꯂꯨꯔꯛꯅꯅ ꯌꯦꯡꯂꯒ ꯌꯥꯏꯇꯝꯕ ꯃꯈꯥ ꯆꯠꯊꯩ ꯆꯥꯔꯣ ꯆꯥꯅꯤꯡꯗꯦ ꯈꯤꯇꯪꯗꯤ ꯆꯥꯎ ꯑꯩꯅ ꯄꯤꯖꯕꯅꯤ ꯆꯥꯅꯤꯡꯕ ꯐꯥꯎꯗꯦ ꯑꯗꯨꯗꯤ ꯆꯠꯂꯁꯤꯔꯥ ꯀꯗꯥꯏꯗ ꯑꯩꯈꯣꯏꯒꯤ ꯌꯨꯝꯗꯣ ꯌꯥꯝ ꯍꯥꯡꯍꯧꯔꯦ ꯅꯪ ꯑꯃ ꯂꯩꯔꯗꯤ ꯑꯍꯥꯡꯕ ꯈꯔ ꯐꯔꯅꯤ ꯋꯥꯍꯩꯗꯣ ꯃꯈꯥ ꯇꯥꯅ ꯇꯥꯕ ꯉꯝꯂꯛꯇꯦ ꯃꯥꯏꯅꯧꯕꯤ ꯐꯨꯛ ꯍꯧꯒꯠꯂꯤ ꯃꯄꯥꯟꯗ ꯇꯍꯥꯅ ꯑꯃꯨꯛ ꯊꯣꯛꯈ꯭ꯔꯦ ꯌꯥꯏꯇꯝꯕ ꯐꯝꯗꯨꯅ ꯂꯩꯍꯧꯏ ꯈꯥꯝꯕꯒ ꯅꯪꯍꯧꯕ ꯅꯠꯇꯦ ꯒꯥꯔꯤ ꯃꯅꯥꯛꯇ ꯇꯝꯅ ꯂꯥꯛꯇꯨꯅ ꯃꯥꯏꯅꯧꯕꯤ ꯒꯥꯔꯤ ꯃꯃꯥꯡꯗ ꯂꯦꯞꯄꯤ ꯃꯤꯀꯨꯞ ꯈꯔꯒꯤ ꯃꯇꯨꯡ ꯌꯥꯏꯇꯝꯕ ꯃꯥꯁꯨ ꯊꯣꯛꯂꯛꯏ ꯆꯪꯁꯤꯟꯗꯨꯅ ꯂꯦꯞꯄꯤ ꯅꯨꯄꯤ ꯃꯥꯒꯤ ꯃꯅꯥꯛꯇ ꯑꯆꯤꯛꯄꯗ ꯆꯠꯁꯤꯔꯥ ꯃꯥꯏꯅꯧꯕꯤ ꯈꯨꯝꯗꯦ ꯆꯨꯝꯗ꯭ꯔꯤꯡ ꯆꯨꯝꯅ ꯂꯦꯞꯂꯤ ꯋꯥ ꯑꯃꯠꯇ ꯍꯥꯏꯗꯦ ꯌꯥꯏꯇꯝꯕꯁꯨ ꯍꯥꯏꯅꯤꯡꯉꯥꯏ ꯂꯩꯇ꯭ꯔꯦ ꯎꯄꯥꯏꯗꯤ ꯂꯩꯇ ꯅꯨꯄꯤ ꯑꯁꯤꯗ ꯌꯦꯡꯗꯨꯅꯇ ꯂꯩ ꯃꯤꯅꯤꯠ ꯈꯔꯗꯤ ꯂꯦꯞꯄꯤ ꯃꯤ ꯌꯥꯝꯅ ꯇꯤꯟꯕ ꯃꯐꯝ ꯑꯣꯏꯕꯅ ꯃꯥꯏꯅꯧꯕꯤ ꯀꯨꯏꯅ ꯂꯦꯞꯄ ꯉꯝꯗꯦ ꯒꯥꯔꯤꯗꯨꯗ ꯀꯥꯈ꯭ꯔꯦ ꯉꯥꯏꯗꯨꯅꯕꯨ ꯂꯩꯔꯝꯕ꯭ꯔꯥ ꯅꯨꯄꯤ ꯃꯥꯅ ꯍꯦꯛ ꯀꯥꯈꯤꯕꯒ ꯌꯥꯏꯇꯝꯕ ꯃꯥꯁꯨ ꯀꯥꯈꯠꯂꯤ ꯃꯥꯏꯊꯣꯡ ꯑꯗꯨꯗꯅ ꯑꯄꯦꯟꯕꯒꯤ ꯃꯤꯅꯣꯛ ꯅꯣꯛꯂꯤ ꯒꯥꯔꯤꯗꯣ ꯁ꯭ꯇꯥꯔꯠ ꯇꯞꯅ ꯇꯧꯈꯠꯂꯤ ꯌꯥꯝꯅ ꯅꯨꯡꯁꯤꯕ ꯏꯁꯩ ꯑꯃꯁꯨ ꯚꯣꯂꯨꯝ ꯇꯞꯂꯞꯅ ꯊꯥꯔꯤ ꯏꯁꯩ ꯑꯗꯨꯕꯨ ꯇꯥꯔꯒ ꯑꯅꯤꯗꯣ ꯏꯀꯥꯏ ꯅꯨꯡꯁꯤ ꯌꯥꯅꯈ꯭ꯔꯦ ꯆꯤꯝꯕꯥꯜ ꯊꯣꯛꯅ ꯍꯥꯏꯕ ꯉꯝꯖꯗꯦ ꯑꯗꯨꯕꯨ ꯌꯥꯏꯇꯝꯕ ꯊꯃꯣꯏꯗꯗꯤ ꯈꯜꯂꯤ ꯑꯩꯒꯤ ꯏꯐꯝꯗꯗꯤ ꯅꯪꯅ ꯄꯨꯝꯍꯦꯟꯅꯤ ꯐꯅ ꯀꯟꯅ ꯍꯣꯠꯅꯔꯕꯁꯨ ꯑꯩ ꯀꯅꯥꯒꯨꯝꯕꯤ ꯑꯃꯕꯨ ꯅꯨꯡꯁꯤꯕ ꯉꯝꯗꯦ ꯑꯩꯁꯨ ꯅꯪꯅ ꯍꯦꯜꯂꯤ ꯅꯪꯅ ꯊꯧꯗꯈ꯭ꯔꯦ ꯃꯈꯣꯏꯅꯤꯒꯤ ꯒꯥꯔꯤꯗꯣ ꯊꯧꯗꯈ꯭ꯔꯦ ꯆꯠꯂꯤꯕꯅꯤ ꯅꯨꯡꯁꯤ ꯂꯝꯕꯤꯕꯨ ꯊꯤꯗꯨꯅ ꯅꯨꯡꯁꯤ ꯄꯟꯊꯨꯡ ꯇꯝꯅ ꯂꯣꯏꯁꯤꯟꯐꯝ ꯈꯪꯗ꯭ꯔꯕ ꯊꯃꯣꯏ ꯑꯅꯤꯒꯤ ꯋꯥꯔꯤꯅꯤ ꯂꯣꯏꯅꯥꯏꯗ꯭ꯔ ꯋꯥꯔꯤ ꯑꯣꯏꯈꯤꯒꯗ꯭ꯔꯥ ꯄꯥꯈꯠꯆꯩ ꯋꯥꯕ ꯌꯥꯕ ꯋꯥꯗꯨꯅ ꯂꯥꯛꯂꯤ ꯌꯧꯖꯔꯁꯅꯨ ꯄꯟꯊꯨꯡ ꯑꯌꯦꯠ ꯑꯄꯟ ꯂꯩꯇꯅ ꯑꯣꯏꯍꯜꯂꯁꯤ ꯋꯥꯔꯤꯁꯨ ꯅꯨꯡꯁꯤꯕ ꯋꯥꯔꯤ ꯑꯃ ꯑꯊꯦꯡꯕ ꯑꯍꯤꯡꯒꯤ ꯃꯇꯝꯅꯤ ꯌꯨꯍꯦꯟꯗꯣ ꯌꯥꯝ ꯃꯣꯟꯗꯥ ꯅꯨꯡꯉꯥꯏꯅ ꯑꯍꯤꯡꯒꯤ ꯊꯥꯖ ꯃꯥꯕꯨ ꯌꯦꯡꯖꯩ ꯄꯤꯕꯥꯔꯦꯜꯁꯨ ꯇꯞꯅ ꯊꯣꯛꯂꯛꯏ ꯃꯥꯗꯤ ꯉꯥꯏꯍꯥꯛ ꯇꯨꯝꯊꯔꯨꯔꯕ ꯃꯥꯜꯂꯤ ꯃꯃꯤꯠ ꯑꯅꯤꯗꯣ ꯎꯏꯔꯨꯝ ꯎꯏꯔꯨꯝ ꯇꯧꯅ ꯎꯏ ꯁꯅꯥ ꯀꯩꯗꯧꯔꯦ ꯑꯊꯦꯡꯕ ꯑꯍꯤꯡꯁꯤꯗ ꯅꯊꯟꯇ ꯃꯄꯥꯟꯁꯤꯗ ꯇꯦꯃꯥ ꯉꯁꯤꯗꯤ ꯊꯥꯕꯜꯁꯦ ꯌꯥꯝꯅ ꯐꯩ ꯑꯩ ꯇꯨꯝꯊꯒꯦ ꯍꯥꯏꯕ ꯉꯝꯗ꯭ꯔꯤ ꯌꯦꯡꯅꯤꯡꯃꯟꯗꯅ ꯊꯣꯛꯂꯛꯄꯅꯤ ꯀꯩꯒꯤꯅꯣ ꯑꯩꯕꯨ ꯍꯧꯔꯝꯗ꯭ꯔꯤꯕꯅꯦ ꯅꯊꯟꯇ ꯊꯣꯛꯄꯗꯣ ꯀꯤꯖꯗꯕ꯭ꯔꯣ ꯇꯦꯃꯥ ꯑꯩꯁꯦ ꯅꯥꯏꯇꯣꯝ ꯑꯣꯏꯅ ꯂꯩꯕ ꯃꯥꯟꯕ꯭ꯔꯣ ꯀꯩꯅꯣ ꯁꯅꯥ ꯅꯪꯅ ꯉꯥꯡꯂꯤꯕꯗꯨꯕꯣ ꯑꯩꯗꯤ ꯋꯥꯈꯜꯕꯨ ꯇꯥꯗ꯭ꯔꯤꯕꯣ ꯑꯩ ꯏꯊꯟꯇ ꯂꯩꯕ ꯅꯠꯇꯦ ꯏꯊꯟꯇ ꯃꯄꯥꯟꯁꯤꯗ ꯂꯦꯞꯄꯁꯨ ꯅꯠꯇꯦ
Pivaril gyantade, Yuenda muni yingi. Yuendo momonoi, Tawan sing atuda among mining tamdana. Wama hagetaraga, Damadi tum tabana hankri. Ay haibana ngautre. Aisu pao malay, hagetaraga kaw. Doctor Chalubaki powder. Aisu Damada hanging bunny. Kamay tawag lagi. Hamu hamu tum tarabra. Pagat pagi mami udabraba. Kangde. Doctor Nadi Pari and Hari. Ha, a sembra. Moina di highway. Is Aduga on the Haidabanine. Kia the Patrinium. Nangso, I'm on the wall only did. I di Lord Kiana Lord Panati. Adudi Kaya Hydriba. Ikai Bagini. Ikaiba. Pivaril Momonoi, the Piesida, Tuna Consili. You and the Kaina. As Tehema. How near? Nangna Sahibado. Kariba, Maponsida, Natandalipa Nati have a drop. You and the Kumdi, Ikai Dunale. Pivaril Makatana. Nang Engundaki, Ichana in a Lurabana drop. You and the Tinglawi, Mamaido, Hikamun Bagum Nangangi. Kanali Trimatagum, Pivarel Tongalina. Hayuni, Ichado lady, a youdus yarba. As Tehema. Hayuni, Wali Topogari. Tanning deba, a Sibawanin. Oh, Nang sing hydre. As Tehema. How near? Talibanangsi. Hayo, Aini Henbra, Jan Henbra. Adidi, Colis Hado, Adugai Hike. Concilibato, Tamnamuk Hadoglaga. Hyro. Ho, Hanam Tapoki. Why do Hiram Laga, you and the Yamtuna, Imungadu the Jensen Cake? Hey, Nangaiko! Pivaril Masutani, Imung the Tuna Jinsili, Tonga Duso, Sapukana Tinzili. Akan Mamakona do Bataraga, Sakido, Wirum Mikap Toli, Adamak Hiptuna Sulauri. How don't mean hey? Pivaril Chapliptuna, Hondonga Mukongi. Meow! You hindu no Machin Kumduna. Pivaril Maso Pisum Inkali. Oinalal Tauri Bahidani, among Saxina Duna Lakely. Matauduraga, you endo not me, no passive with him jilly. Oh, Heli, Nangna Henli. I dine, Nangna Henli, Saitana Saki. I saw Nangna Henbadam. Apin Bagi Minukni, Tamoidigi Paurakpa, Nungsibagi Wilni, Wakaldagi Paurakpa. Makuk anido things in aduna, anido punanok mini, Nungsiba Miding aduna. Matanga Sida, Lamjing Thoki Kuida Ibirakpa, Papagi Sai, Ani Suba Season, Nangna Henli, Wari Asigi, Arroyo Pando, Matanga Sido Izari.